ꯅꯨꯡꯁꯤꯔꯕ ꯏꯆꯜ, ꯑꯩꯒꯤ ꯊꯤꯡꯉꯝꯗ꯭ꯔꯕ ꯊꯃꯣꯏꯅꯨꯡꯒꯤ ꯋꯥꯍꯩꯁꯤꯡ ꯑꯁꯦ ꯏꯆꯜꯒꯤ ꯅꯐꯝꯗ ꯇꯝꯖꯒꯦ ꯈꯜꯂꯤ ꯃꯇꯝ ꯀꯨꯏꯅꯒꯤ ꯃꯃꯥꯡꯗꯒꯤ, ꯑꯗꯨꯕꯨ ꯐꯣꯡꯗꯣꯛꯂꯨꯔꯒ ꯑꯔꯦꯝꯕ ꯇꯥꯒꯗ꯭ꯔꯥ ꯈꯟꯗꯨꯅ ꯃꯇꯝ ꯀꯨꯏꯅ ꯐꯣꯡꯗꯣꯛꯄ ꯉꯝꯈꯤꯗꯦ꯫ ꯉꯁꯤꯗꯤ ꯂꯝꯍꯦꯜꯂꯕ ꯑꯩꯒꯤ ꯋꯥꯈꯜꯒꯤ ꯊꯧꯁꯤꯜꯗꯒꯤ ꯑꯗꯣꯝꯒꯤ ꯅꯐꯝꯗ ꯆꯤꯡꯅꯕ ꯂꯩꯇꯅ ꯆꯤꯊꯤ ꯑꯁꯦ ꯄꯨꯟꯁꯤꯒꯤ ꯑꯍꯥꯟꯕ ꯑꯃ ꯑꯣꯏꯅ ꯄꯨꯛꯅꯤꯡꯒꯤ ꯋꯥꯐꯝ ꯈꯔꯒ ꯂꯣꯏꯅꯅ ꯈꯨꯗꯣꯜ ꯑꯁꯦ ꯇꯝꯖꯈꯤꯕꯅꯤ꯫ ꯑꯔꯥꯟꯕ ꯀꯌꯥ ꯌꯥꯎꯔꯕꯁꯨ ꯏꯆꯜꯅ ꯁꯦꯝꯖꯤꯟ ꯁꯥꯖꯤꯟꯕꯤꯗꯨꯅ ꯍꯧꯕꯗꯒꯤ ꯂꯣꯏꯐꯥꯎꯕ ꯄꯨꯛꯅꯤꯡ ꯆꯪꯅ ꯄꯥꯕꯤꯅꯕ ꯍꯥꯏꯖꯔꯤ꯫ ꯅꯣꯡꯃ ꯃꯇꯝ ꯈꯔꯒꯤ ꯃꯃꯥꯡꯗ ꯏꯆꯜ ꯈꯣꯏꯒꯤ ꯁꯣꯝꯗ ꯂꯥꯛꯄꯗ ꯏꯆꯜ ꯁ꯭ꯀꯨꯜꯗꯒꯤ ꯍꯜꯂꯛꯂꯝꯃꯤ꯫ ꯏꯆꯜꯕꯨ ꯍꯦꯛ ꯎꯕꯗ ꯑꯩꯒꯤ ꯃꯤꯠꯌꯦꯡ, ꯑꯩꯒꯤ ꯄꯨꯛꯅꯤꯡ ꯑꯗꯣꯝꯒꯤ ꯅꯐꯝꯗ ꯂꯩꯈꯤ꯫ ꯑꯩ ꯇꯧꯐꯝ ꯈꯪꯈꯤꯗꯦ꯫ ꯑꯩꯍꯥꯛ ꯅꯨꯃꯤꯠ ꯑꯗꯨꯗꯒꯤ ꯏꯆꯜꯒꯤ ꯐꯤꯕꯝ ꯑꯃꯗꯤ ꯁꯛꯇꯝ ꯑꯁꯤꯗ ꯑꯩꯒꯤ ꯃꯪꯂꯥꯟꯗ ꯑꯃꯗꯤ ꯇꯩꯕꯪꯗ ꯂꯩꯈ꯭ꯔꯦ꯫ ꯑꯗꯨꯕꯨ ꯑꯆꯨꯝꯕꯗꯤ ꯑꯣꯏꯔꯝꯗꯕ, ꯑꯁꯨꯝꯅ ꯃꯊꯣꯡ ꯃꯔꯝ ꯈꯪꯈꯤꯗꯕ ꯑꯗꯨꯗꯒꯤ ꯑꯗꯣꯝꯒꯤ ꯋꯥꯈꯜꯗ ꯑꯩꯒꯤ ꯊꯃꯣꯏ ꯑꯁꯦ ꯂꯨꯞꯈ꯭ꯔꯦ꯫ ꯏꯆꯜꯒꯤ ꯅꯐꯝꯗ ꯄ꯭ꯔꯦꯝꯒꯤ ꯄꯤꯈ꯭ꯌꯥ ꯍꯥꯞꯄꯤꯌꯨ ꯍꯥꯏꯗꯨꯅ ꯐꯤꯒꯥꯎ ꯁꯥꯅ ꯅꯤꯖꯔꯤꯕ ꯑꯁꯤꯕꯨ ꯂꯠꯅꯒꯦ ꯈꯟꯕꯤꯕ꯭ꯔꯥ? ꯁꯦꯡꯅ ꯄꯥꯎꯈꯨꯝ ꯄꯤꯕꯤꯔꯛꯑꯣ꯫ ꯑꯩꯒꯤ ꯊꯃꯣꯏ ꯅꯨꯃꯤꯠ ꯑꯗꯨꯗꯒꯤ ꯑꯗꯣꯝꯅ ꯂꯧꯁꯤꯟꯕꯤꯍꯧꯔꯦ, ꯑꯗꯨꯒ ꯍꯛꯆꯥꯡ ꯑꯁꯤꯕꯨꯅ ꯏꯟꯊꯣꯛꯄꯤꯔꯝꯂꯕꯗꯤ ꯑꯩꯗꯤ ꯈꯥꯡꯕ ꯉꯝꯖꯔꯣꯏꯌꯦ꯫ ꯄꯨꯟꯁꯤꯒꯤ ꯃꯃꯜ ꯄꯤꯔꯥꯡꯅ ꯂꯦꯞꯄꯤ, ꯊꯃꯣꯏꯒꯤ ꯋꯥꯀꯠ ꯄꯤꯔꯥꯡꯂꯛꯇ ꯂꯩꯈꯤꯒꯗ꯭ꯔꯥ? ꯄꯤꯔꯥꯡ ꯀꯪꯂꯕ ꯄꯨꯟꯁꯤ ꯑꯃ ꯂꯥꯛꯂꯕ ꯃꯇꯝꯗꯣ ꯂꯥꯎꯖꯒꯅꯤ ꯁꯃꯥꯖ ꯑꯁꯤꯗ ꯈꯣꯟꯖꯦꯜ ꯊꯣꯛꯅ, ꯄꯣꯛꯄꯒꯤ ꯃꯍꯩ ꯌꯥꯜꯂꯦ, ꯄꯣꯛꯄꯒꯤ ꯃꯍꯩ ꯌꯥꯜꯂꯦ꯫ ꯏꯆꯟ, ꯀꯩꯗꯧꯔꯒꯦ? ꯆꯤꯊꯤ ꯑꯁꯤꯗꯤ ꯇꯪꯈꯥꯏ ꯆꯟꯗ꯭ꯔꯤꯌꯦ, ꯎꯏꯗꯨꯅ ꯂꯩꯔꯝꯂꯦ꯫ ꯍꯥꯏꯒꯤꯗꯥꯏꯅꯦ, ꯅꯨꯡꯁꯤꯕꯒꯤ ꯃꯐꯝꯗꯗꯤ ꯄꯨꯝꯅꯃꯛ ꯑꯔꯦꯝꯕꯅꯤ꯫ ꯉꯁꯤꯒꯤ ꯁꯃꯥꯖ ꯑꯁꯤꯒꯤ ꯃꯤꯅꯣꯛ ꯃꯩꯁꯥ ꯄꯨꯝꯅꯃꯛ ꯅꯨꯡꯁꯤꯕꯒꯤ ꯑꯣꯏꯔꯕꯗꯤ ꯈꯥꯡꯒꯅꯤ ꯄꯟꯊꯨꯡ ꯌꯧꯗ꯭ꯔꯤ ꯐꯥꯎꯕ꯫ ꯏꯆꯜ, ꯈꯪꯗꯦ, ꯑꯩꯅ ꯅꯪꯕꯨ ꯅꯨꯡꯁꯤꯖꯕ, ꯑꯩꯅ ꯅꯪꯕꯨ ꯄꯥꯝꯖꯕ ꯑꯁꯦ ꯃꯪꯂꯥꯟꯗ ꯑꯁꯨꯝ ꯂꯣꯏꯁꯤꯜꯂꯒꯗ꯭ꯔꯥ? ꯄꯥꯈꯠꯆꯩꯌꯦ ꯊꯃꯣꯏꯁꯤꯅ, ꯇꯥꯅꯤꯡꯂꯦ ꯋꯥꯈꯜꯁꯤꯅꯁꯨ꯫ ꯄꯨꯟꯁꯤꯁꯦ ꯑꯉꯛꯄꯅꯤ, ꯅꯨꯡꯁꯤꯅꯒꯤ ꯋꯥꯈꯜꯒ ꯏꯄꯥꯛꯇ ꯁꯥꯟꯅꯖꯔꯒ ꯄꯦꯟꯗꯧ ꯇꯧꯏ꯫ ꯍꯦ ꯃ꯭ꯔꯤꯁꯅꯥ, ꯋꯥꯔꯧꯗꯕ ꯉꯝꯗꯦ ꯅꯪꯕꯨꯁꯨ꯫ ꯀꯔꯤꯒꯤꯅꯣ ꯅꯪꯅ ꯅꯨꯡꯁꯤꯕꯤ ꯃꯥꯒꯤ ꯊꯃꯣꯏ ꯐꯥꯎꯕ ꯎꯕ ꯉꯝꯂꯝꯗ꯭ꯔꯤꯕ? ꯈꯟꯖꯩ ꯏꯗꯣ ꯃꯤꯁꯅꯥ ꯑꯁꯤꯅ ꯊꯃꯣꯏ ꯐꯥꯎꯕ ꯎꯕ ꯉꯝꯂꯝꯂꯕꯗꯤ ꯉꯁꯤ ꯑꯩꯅ ꯋꯥꯔꯤꯕꯁꯦ ꯈꯔꯗꯤ ꯐꯔꯝꯒꯗꯝꯃꯤ꯫ ꯅꯐꯝꯗ ꯄꯦꯟꯅ ꯆꯥꯝꯃꯔꯛ ꯍꯟꯅ ꯍꯟꯅ ꯈꯣꯟꯖꯦꯜ ꯊꯣꯛꯅ ꯍꯥꯏꯅꯤꯡꯉꯤ, I love you, I love you ꯍꯥꯏꯅ꯫ ꯑꯗꯨꯕꯨ ꯊꯃꯣꯏ ꯃꯁꯛ ꯈꯪꯗꯕꯅꯤꯅ ꯏꯗꯣꯝ ꯇꯨꯃꯤꯟ ꯊꯃꯣꯏꯗ ꯁꯣꯟꯖꯕ ꯑꯃꯗꯤ ꯃꯇꯝ ꯆꯨꯞꯄꯗ ꯅꯪꯕꯨ ꯎꯍꯟꯕꯤꯌꯨ, ꯅꯪꯒꯤ ꯅꯨꯡꯁꯤ ꯃꯔꯤ ꯁꯦꯝꯕꯤꯗꯨꯅ ꯄꯨꯟꯁꯤꯒꯤ ꯏꯅꯥꯛꯇ ꯊꯝꯕꯤꯌꯨ ꯍꯥꯏꯅ ꯂꯣꯟꯅ ꯂꯣꯟꯅ ꯏꯗꯣꯝ ꯄꯤꯔꯥꯡ ꯁꯤꯟꯇꯅ ꯁꯦꯝꯕꯤꯔꯤꯕ ꯃꯄꯨꯗ ꯍꯥꯏꯖꯕꯗꯩ ꯍꯦꯟꯅ ꯎꯄꯥꯏ ꯂꯩꯇꯦ꯫ ꯑꯗꯨꯕꯨ ꯈꯟꯕꯗꯤ ꯈꯜꯂꯤ, ꯃꯪꯂꯥꯟ ꯃꯥꯅ 100ꯂꯛꯇꯒꯤ 10 ꯈꯛꯇ ꯆꯨꯝꯂꯕꯁꯨ ꯅꯨꯡꯁꯤꯕꯤ ꯃꯥꯗꯤ ꯊꯨꯡꯅꯒꯅꯤꯀꯣ꯫ ꯏꯆꯟ, ꯆꯤꯊꯤ ꯑꯁꯦ ꯁꯥꯡꯅꯗꯤ ꯏꯅꯤꯡꯕꯅꯤ, ꯏꯔꯤꯉꯩꯗ ꯅꯪꯉꯣꯟꯗ ꯄꯤꯅꯤꯡꯕꯒꯤ ꯏꯈꯧ ꯂꯥꯡꯕꯅ ꯋꯥꯈꯜ ꯑꯁꯦ ꯏꯊꯣꯛ ꯊꯣꯛꯇ꯭ꯔꯦ꯫ ꯑꯃꯨꯛ ꯍꯟꯅ ꯍꯥꯏꯖꯔꯤ, ꯂꯩꯆꯜ ꯆꯥꯗꯕ ꯀꯌꯥꯅ ꯋꯥꯍꯩꯒꯤ ꯂꯩꯆꯜ ꯑꯣꯏꯈ꯭ꯔꯕꯁꯨ ꯑꯄꯪꯕ ꯅꯕꯨꯡꯅꯤ ꯈꯟꯗꯨꯅ ꯉꯥꯛꯄꯤꯐꯝ ꯊꯣꯛꯇꯕ꯭ꯔꯥ? ꯏꯔꯥꯟꯁꯤꯡ ꯑꯁꯦ ꯉꯥꯛꯄꯤꯕ ꯉꯝꯕ ꯏꯆꯜꯅ ꯑꯃꯨꯛꯇꯗꯤ ꯉꯥꯛꯄꯤꯌꯨ ꯄ꯭ꯂꯤꯖ꯫ ꯑꯋꯥꯕ ꯄꯨꯝꯅꯃꯛ ꯈꯥꯡꯂꯕꯁꯨ ꯉꯥꯏꯕꯒꯤ ꯑꯋꯥꯕ ꯈꯛꯇꯪꯗꯤ ꯏꯆꯜꯅ ꯉꯥꯛꯊꯣꯛꯄꯤꯌꯨ꯫ ꯈꯟꯕꯤꯔꯨꯅꯨ ꯀꯔꯤꯁꯨ, ꯐꯣꯡꯗꯣꯛꯄꯤꯌꯨ ꯊꯃꯣꯏꯒꯤ ꯑꯁꯦꯡꯕ ꯑꯗꯨ ꯈꯛꯇꯪ꯫
लाइरबा मचा अखोइगी सिंबीबु मपु माना चप मानना उरबसु इकाइबा मागी मिसै चाबा पुलसिरोलनी थमोइदा निंगमदबा फावबसे सारंगी सजीगुम्बने मरमदि लाइरबदि लाइरबने चिठी असे मखादि इनिंगी अदुबु पिरागसि ताबा लेकिसनु सोइदनी इरकनी नोंमा अहेनबा महक लेरमद्रबा अपाम्बा मार्क्सु लेरमलोय नक इदको अपाम्बाबु सेमलिबा समाजकी तमथिरबा मित्येंग अपाम्बाबु जोइ तौबा गंबदी नुसिबा पेथोकपा कथोकपा खक्तने